यारे बा इमा सुपाबुंग सु लेफिरो के दौरागे अमगी वा अमना तानद्रदी युम कमाइना इंगना चिकना पांदोइनो सिदैदी मैट्रिक का पास तौरगा थबक इंखांगा तौरदी इमा पाबुंगी वातनबा आइना लोइना होनादोइने अदुगा पाबुंगी सु आइना सेल कन्ना तुंगझलगा नबदित लाई खरम पुबीगेना खलिने हा असिंग बैरेने हे असेंग बैने बाबू अदु माइन तंखाई येनरदि फैदना थबा ओइ थबा हेमा कई दौरागे यो तो काय देंगानो दुना अस लेरेमनिने अस इंगसिदि अमरावेबा नोन बिजगे लेरेमनि फमसे हरावे बु कई दौरागे होतमगे फमदा फमुने ꯑꯩ ꯉꯁꯤꯗꯤ ꯌꯥꯝ ꯍꯔꯥꯎꯖꯥꯅꯤ ꯑꯩꯅ ꯈ꯭ꯋꯥꯏꯗꯒꯤ ꯍꯔꯥꯎꯕ ꯅꯨꯃꯤꯠ ꯍꯥꯏꯕꯗꯣ ꯉꯁꯤꯅ ꯑꯣꯏꯗꯧ ꯃꯥꯜꯂꯦ ꯑꯗꯨ ꯀꯩꯗꯧꯔꯒꯦꯕ ꯁꯦꯡꯅ ꯑꯝꯇ ꯍꯥꯏꯌꯣꯃꯤ ꯑꯗꯨꯕꯨꯔꯣ ꯇꯨ ꯁꯤ ꯀꯩꯅꯣ ꯈꯪꯕ꯭ꯔꯥ ꯑꯩꯅ ꯍꯟꯗꯛ ꯆꯠꯀꯗꯧꯔꯤꯕ ꯀꯜꯀꯇꯥ ꯄꯣꯂꯣ ꯇꯣꯔꯅꯥꯃꯦꯟꯇꯣ ꯑꯗꯨꯒꯤꯅꯦ ꯃꯅꯤꯄꯨꯔꯒꯤ ꯇꯤꯝ ꯀꯦꯞꯇꯦꯟ ꯑꯣꯏꯅ ꯈꯜꯂꯛꯏꯕ ꯍꯩꯃꯥ ꯑꯁꯦꯡꯀꯤꯔꯣ ꯍꯥꯏꯁꯤꯕꯣ ꯑꯁꯦꯡꯀꯤꯅꯦ ꯑꯗꯨꯗꯤ ꯑꯩ ꯌꯥꯝ ꯍꯔꯥꯎꯋꯦ ꯃꯃꯥꯡꯒꯤꯗꯗꯤ ꯁ꯭ꯇꯦꯟ ꯕꯥꯏ ꯑꯣꯏꯅ ꯂꯩꯕꯅꯦ ꯁꯥꯟꯅꯕꯁꯨ ꯐꯪꯍꯧꯗꯕ 이마는수 볼로 산에 관계봐. 아두붕아 시디 이마 빠붕기 아닌 마밤바도 우셔봐 방가더러 밤이 고바시다. 이마가 빠붕가 들리지란 말이 깨하던 와이겠니. 헤이 아대기 얘기 모르마 방신은 깨야 이컴라. 개하이노. 뭐야 이봐. 아이기 방제가 돌비 자세. 아이부 셈비 샤비보 오에. 아리엠바 좀 방강디 오이로시네. 아두마이나 하이로 하이사. 하이니 그이노. 너 뭐이나 하이면 아무도 이 좀 칼루러 간다. 좀 뭐이 칼리에. 나트라네. 해마. 앙앙링이. 하하. 아싱베라네. 아생기네. 좀 해이런 거니 하이도. 좀 해이런 거니. 아도 하영이 짠았다 용파시다. 아한바 공다락바두다. 이타다 눈치나 꼬는나봐. 방알 먹겠고. 야래 해. 탱이. 나도 셈나바 떠올세. 호이. 다모스 피롤 한거 비우로. 세, 낭 부실람. 아이짱하게. 나농야이. 아이 낭부 다모 시행나 농시. 나항아이 낭나 아기다마 그야다 와제리바. 농시비바. ngasiди ai phajana khangi ai nang punchi thado ye danong ya chalo ai na kesu nuside ta thoibane nang nusibne ta thoiba ma ji toksani ni ko thajun nugo ta thoiba ai na ma nusine swa ai gide ai na bidi ta thoibane ma nusine ai bne ba ma ai na ma sin di ni ko ta thoiba oi nang ke doin na chin di no ha ai na won da kai nusi ai ge nang na ai me do ara mane ta thoiba da yo ta thoiba sau tinge ta ara mane na yo ba kaino nang haidubo na ngai na nusi nusi haraga ngasina nusi de haidubo kaigino 아이부 미기 망데 이까이바 비게 칼리로 시톡도 나바나 아이네 미포라 거노 하이브 나트로 아이네 나 진디리보 나이 차오니에 자꾸 넘방가로 난 나이면 따라하면 나이 없니 따뜻하다 따뜻하 타바 나이면 잘 아무가 되니까 마이지 덕수니니까 만질리제 따뜻하 이반이 가는 나부 실리니 따뜻하 이마 깨진 우시니고 따뜻하 오이 nangi ko 타바 따뜻하 타바 나이고 따뜻하 나이고 따뜻하 나이고 따뜻하 타바 나이도 오이 밤 야우디바 나마 아이도 타저노 봐 이반이 선언을 만실리네 봐 oi nang wacha ngangano tadalurona 아싱 메이님이 따뜻하 아이만 그 수능 시대봐 따뜻하 세 셀렉션 그 수고 이렇게 저걸도 아이시에는 비오주 비게봐 oi nang ai kariuna ai jibu chen laibu ya pa chokaro inu horana ha nang usita bro ha nang usita bro na ha chalo di chalo ai ni chalo di chalo nang inaro nang ocha pero se
ꯇꯥꯊꯣꯏꯕ ꯁꯒꯣꯜ ꯀꯥꯡꯖꯩ ꯁꯥꯟꯅꯔꯕꯗꯤ ꯂꯥꯏꯔꯗꯅ ꯁꯒꯣꯜꯁꯤꯕꯨ ꯐꯖꯅ ꯊꯧꯕ ꯍꯩꯕ꯭ꯔꯅꯦ ꯊꯣꯝꯖꯤꯜꯂꯛꯇꯅ ꯅꯞꯊꯤꯕꯣꯡꯅ ꯑꯩꯒꯤ ꯆꯥꯔꯒ ꯋꯥꯅ ꯑꯩ ꯍꯣꯟꯗꯅ ꯉꯥꯡꯒꯗ ꯄꯥꯏꯔꯧꯅꯦ ꯄꯥꯏꯔꯧ ꯍꯣꯏ ꯍꯣꯏ ꯈꯨꯜꯂꯨ ꯂꯥꯎꯅꯦ ꯏꯟꯈꯠꯂꯒꯦꯁꯦ ꯏꯟꯈꯠꯂꯒꯦꯁꯦ ꯑꯩ ꯁꯧꯒꯦꯁꯦ ꯀꯨꯏꯅ ꯀꯥꯔꯨꯗꯕꯒꯤ ꯃꯇꯨꯡꯗ ꯉꯁꯤ ꯀꯥꯕꯁꯤꯗꯤ ꯃꯅꯤꯡ ꯃꯃꯥꯡ ꯂꯣꯏꯅ ꯍꯦꯛ ꯆꯠꯂꯤꯍꯦ ꯇꯥꯊꯣꯏꯕ ꯑꯦ ꯅꯪꯅ ꯀꯗꯣꯝꯗꯒꯤ ꯑꯩꯅ ꯅꯪ ꯑꯩꯒꯤ ꯃꯤꯠꯇ ꯁꯨꯡꯎ ꯎꯍꯜꯂꯅꯨ ꯍꯥꯏꯕ ꯅꯠꯇ꯭ꯔꯣ ꯇꯥꯊꯣꯏꯕ ꯑꯩꯕꯨ ꯑꯃꯨꯛꯇ ꯅꯨꯡꯁꯤꯕꯤꯌꯣꯕ ꯁꯦꯂꯦꯛꯁꯟꯁꯨ ꯀꯨꯏꯁꯤꯜꯂꯛꯇ꯭ꯔꯦ ꯁꯦꯂꯦꯛꯁꯟꯁꯤꯐꯥꯎꯗꯗꯤ ꯅꯅꯥꯎꯗ ꯋꯥꯍꯟꯕꯤꯌꯣꯕ ꯑꯩ ꯇꯥꯊꯣꯏꯕꯩ ꯈꯣꯡ ꯄꯥꯏꯔꯁꯨ ꯑꯗ ꯁ꯭ꯋꯥꯏꯗ ꯈꯗꯔꯛ ꯃꯗꯛ ꯇꯧꯔꯛꯑꯅꯨ ꯑꯃꯨꯛ ꯄꯤꯔꯛꯑꯣꯁꯦ ꯆꯥꯊꯤ ꯇꯥꯊꯣꯛꯀꯣ ꯆꯠꯂꯣ ꯆꯠꯂꯣ. ꯀꯩꯅꯣ ꯇꯧꯕꯗ ꯁ꯭ꯋꯥꯏꯗ ꯂꯩꯔꯅꯨꯅꯦ ꯇꯥꯊꯣꯏꯕ ꯑꯝꯇ ꯋꯥꯍꯟꯕꯤꯌꯣ ꯆꯠꯂꯣ ꯍꯥꯏꯕꯅꯦ ꯃꯁꯤ ꯃꯁꯤ ꯆꯠꯂꯨꯅꯦ ꯆꯠꯂꯣ ꯍꯦ ꯆꯠꯂꯣ ꯃꯤ ꯑꯥꯗ ꯀꯥꯟꯅꯗꯕꯗ ꯆꯠꯂꯣ ꯊꯕꯥ ꯁꯦ ꯆꯥ ꯊꯛꯁꯤꯁꯦ ꯑꯁ ꯂꯣꯟꯗ꯭ꯔꯁꯨ ꯌꯥꯕꯗꯨꯕꯨ ꯏꯅꯦꯁꯤꯃ ꯊꯕꯛ ꯁꯤꯠꯅꯕ ꯀꯩꯁꯨ ꯀꯥꯏꯗꯦꯗ ꯑꯗꯨ ꯏꯅꯦ ꯃꯥꯃꯗꯤ ꯀꯔꯝ ꯀꯥꯟꯗ ꯍꯜꯂꯛꯇꯣꯏꯅꯣ ꯇꯝꯕ ꯉꯝꯗꯦꯗ ꯏꯕꯦꯝꯃ ꯙꯅꯣꯌꯥꯏ ꯍꯣꯔꯦꯟꯗꯤ ꯑꯉꯥꯡ ꯂꯥꯏꯔꯤꯛ ꯇꯥꯛꯄ ꯅꯨꯡꯗꯥꯡꯗ ꯑꯣꯏꯅ ꯆꯠꯂꯅꯤ ꯌꯥꯔꯗꯤ ꯍꯜꯂꯛꯄꯗ ꯎꯅꯁꯦ ꯂꯥꯛꯆꯩꯗ ꯄꯤꯗꯠ ꯄꯥꯗꯠꯄ ꯃꯆꯥ ꯃꯥꯒꯨꯝꯕꯅꯁꯨ ꯉꯁꯤꯗꯤ ꯙꯅꯣꯌꯥꯏꯅ ꯊꯣꯏꯕꯤꯔꯦꯗꯅ ꯍꯩ ꯆꯥꯕꯗꯒꯤ ꯍꯦꯟꯅ ꯄꯦꯜꯂꯦ ꯅꯁꯥꯒꯤ ꯁꯪꯒꯣꯜꯅ ꯐꯥꯎ ꯎꯁꯤꯠꯄꯤꯗꯕ ꯅꯪꯒꯤ ꯅꯃꯥꯏꯗꯨꯕꯨ ꯀꯗꯥꯏꯗ ꯄꯥꯟꯒꯦ ꯏꯀꯥꯏꯗ꯭ꯔꯣ ꯑꯩ ꯑꯣꯏꯔꯗꯤ ꯉꯁꯥꯏ ꯁꯤꯖꯈ꯭ꯔꯅꯤ